예, 뽕시수 아용은 탱크레네 떠오르시. 하이, 이봉아. Tari pabu. 낭부 탱들버네. 마시부 로이들버라 까리노. 마야 마시 나이레르 마니네 마시바. 마시디바. Pabu. 아오. Jada tawrine. Aina khara hena thuna losiningine. 하이, 나야마도 사이나 라마니네. 아이나 가랑가나 로실로 하이드로 낭보. Khoi taw dilai Pabu, kidorage. Ay nga saidagi nga ay lerga. 하이나링에다 락고라이나. 마이오는 너부터 마이 캐토. 하이마, 떠오르시 마시. Acha. Aigi lerke. Aydi kaudana leibu lerkreni. Ash. Tawro dawne. Khoi to chogi hongna bije. Aigi ne hairati thaw amta sadabne. 하이, 마이동 또 업토키스네나 코에니바. As, pabu. Hoji asu yam chawkhol kansida bu. 떠오르시. Ramong na dremni da paw. Adune aina haije. Masaidi khoi pabungda hairabane. Shh. Hai. Ekomba. Ay nangwanda nusidana phagi tawni da. Nangi boina kidobe ler oidino. Singvero tacha. Hoi, lere e. Adune tacha. Changsla. Cheperke changsla. Hoi hoi, changsi changsi. 떠오르시 용코니스. ꯑꯩꯈꯣꯏꯅ ꯗꯤ ꯉꯁꯥꯏꯒꯤ ꯀꯣꯏꯊꯤ ꯊꯤꯔꯤ ꯅꯪꯗꯤ ꯁꯤꯗ ꯀꯩꯗꯧꯔ ꯐꯝ ꯂꯩꯔꯝꯃꯤꯕ ꯅꯪ ꯁꯨꯃꯥꯏ ꯁꯨꯝ ꯂꯩꯔꯗꯤ ꯅꯁꯥꯗꯣ ꯑꯝꯇ ꯌꯥꯔꯔꯣꯏꯌꯦ ꯈꯔꯁꯨ ꯀꯥꯎꯊꯣꯛꯄ ꯇꯝꯃꯨ ꯀꯩꯗꯧꯔꯒꯦ ꯊꯣꯏꯕꯤ ꯅꯪ ꯁꯨꯃꯥꯏ ꯁꯨꯝ ꯇꯧꯗꯦ ꯅꯁꯥꯗꯣ ꯌꯥꯔꯣꯏꯗ ꯅꯪ ꯊꯣꯏꯅ ꯍꯥꯏꯕꯁꯨ ꯍꯥꯏꯕꯅꯤ ꯅꯪ ꯈꯔꯗꯤ ꯀꯥꯎꯊꯣꯛꯄ ꯇꯝꯃꯨ ꯅꯪꯕꯨ ꯁꯨꯃꯥꯏ ꯁꯨꯝ ꯂꯩꯕ ꯌꯥꯗꯣꯏꯔꯕ ꯊꯣꯏꯕꯤ ꯄꯨꯟꯁꯤ ꯍꯥꯏꯕꯁꯦ ꯁꯤ ꯉꯥꯛꯇꯅꯤ ꯑꯁꯤꯕ ꯍꯥꯏꯕꯁꯦ ꯑꯍꯟ ꯑꯀꯨꯟꯒꯤ ꯋꯥꯅꯤ ꯑꯩꯈꯣꯏꯁꯨ ꯅꯣꯡꯃ ꯁꯣꯏꯗꯅ ꯁꯤꯗꯣꯏꯅꯤ ꯉꯥꯟꯊꯣꯏ ꯑꯩ ꯀꯩ ꯍꯥꯏꯒꯗꯕꯅꯣ ꯈꯪꯗꯦ ꯑꯩ ꯌꯥꯝꯅ ꯋꯥꯏꯌꯦ ꯊꯣꯏꯕꯤ ꯅꯪ ꯌꯥꯝ ꯍꯦꯟꯅ ꯈꯜꯂ ꯃꯥꯜꯂꯦ ꯑꯩꯗꯤ ꯅꯨꯡꯉꯥꯏꯕ ꯄꯥꯎ ꯑꯃ ꯇꯝꯒꯦ ꯂꯥꯛꯑꯒ ꯅꯪꯒꯤ ꯅꯣꯡꯁꯤꯗ ꯑꯩ ꯍꯥꯏꯕ ꯉꯝꯗ꯭ꯔꯦ ꯑꯦ ꯀꯩ ꯄꯥꯎꯅꯣ ꯗꯥ ꯁꯨꯔꯖ ꯗꯥꯁꯨꯔꯥꯖ ꯀꯩ ꯄꯥꯎꯅꯣ ꯑꯩꯒꯤ ꯊꯕꯛ ꯑꯃꯒꯤ ꯑꯩꯁꯦ ꯃꯄꯥꯟ ꯆꯠꯂꯅꯤ ꯀꯩ ꯊꯕꯛꯀꯤꯅꯣ ꯍꯥꯏꯁꯤꯕꯣ ꯑꯩ ꯁꯦꯟꯇ꯭ꯔꯦꯜꯒꯤ ꯑꯦꯛꯖꯥꯝ ꯑꯃ ꯊꯥꯈꯤꯕꯅꯦ ꯑꯦꯛꯖꯥꯝꯗꯣ ꯈꯜꯂꯛꯑꯦ ꯍꯥ ꯑꯗꯣ ꯌꯥꯝ ꯊꯨꯅ ꯑꯩ ꯆꯠꯇ ꯌꯥꯗ꯭ꯔꯦ ꯗꯥ ꯁꯨꯔꯖ ꯅꯪ ꯑꯩꯉꯣꯟꯗ ꯅꯍꯥꯟꯒꯦ ꯍꯥꯏꯗꯦꯅ ꯁꯨꯃꯥꯏꯅ ꯇꯧꯕꯅꯤ ꯉꯥꯊꯣꯏ ꯑꯦꯛꯖꯥꯝꯁꯦ ꯃꯥꯏ ꯄꯥꯛꯑꯒ ꯍꯥꯏꯒꯦꯅ ꯑꯩ ꯍꯥꯏꯈꯤꯗꯕꯅꯤ ꯑꯗꯨꯒꯤꯗꯃꯛ ꯅꯪ ꯁꯥꯎꯔꯅꯨꯀꯣ ꯌꯥꯔꯦꯁꯦ ꯑꯩꯁꯨ ꯅꯣꯏꯅꯤꯒꯤ ꯅꯨꯡꯉꯥꯏꯕ ꯋꯥꯔꯤꯁꯤꯗ ꯌꯥꯎꯔꯒꯦ ꯑꯗꯣ ꯗꯥ ꯁꯨꯔꯖ ꯆꯠꯄꯗꯤ ꯀꯔꯝ ꯀꯥꯟ ꯆꯠꯄ ꯇꯥꯔꯒꯦ ꯂꯥꯛꯏꯕ ꯗꯦꯠ ꯑꯩꯁꯦ ꯁꯤꯗ ꯆꯠꯂꯒꯦꯅ ꯑꯩꯁꯦ ꯇꯤꯀꯦꯠ ꯀꯛꯄ ꯂꯣꯏꯈ꯭ꯔꯦ ꯍꯌꯦꯡ ꯆꯠꯈ꯭ꯔꯒ ꯑꯩꯈꯣꯏꯕꯨ ꯑꯃꯨꯛ ꯀꯥꯎꯈꯤꯅꯤꯀꯣ ꯑꯁ ꯑꯩꯕꯨ ꯑꯗꯨꯒꯨꯝꯕ ꯃꯤ ꯃꯥꯟꯕ꯭ꯔꯅꯦ ꯀꯥꯎꯔꯣꯏꯗ ꯐꯔꯦꯁꯦ ꯗꯥꯁꯨꯔꯥꯖ ꯁꯣꯏꯗ ꯉꯥꯝꯗꯅ ꯆꯠꯄ ꯑꯣꯏꯌꯨ ꯑꯗꯣ ꯃꯔꯛ ꯃꯔꯛꯇꯗꯤ ꯐꯣꯟ ꯇꯧꯔꯛꯎꯀꯣ ꯍꯣꯏ ꯇꯧꯔꯛꯀꯦ
ꯍꯩꯃꯥ ꯊꯣꯏꯕꯤ ꯅꯪ ꯀꯞꯄꯕꯣ ꯑꯃꯨꯛ ꯀꯩꯗꯧꯔꯒꯦ ꯅꯪꯕꯨ ꯑꯗꯨꯝ ꯎꯪꯗꯅ ꯂꯩꯔꯗꯤ ꯉꯥꯟꯊꯣꯏ ꯑꯩ ꯃꯥꯕꯨ ꯀꯥꯎꯕ ꯉꯝꯗꯤꯌꯦ ꯊꯃꯣꯏꯁꯤꯗ 마기 컬젤 마기 와하이 ꯁꯨꯝ ꯇꯥꯔꯒ ꯂꯩꯌꯦ ꯌꯥꯔꯦꯁꯦ ꯇꯣꯛꯑꯕ ꯌꯥꯝ ꯍꯦꯟꯅꯁꯨ ꯈꯜꯂꯅꯨ ꯅꯅꯥꯎ ꯅꯨꯄꯤꯅ ꯕꯣꯔꯗꯤꯡ ꯆꯪꯈꯤꯕꯗꯨꯗ ꯅꯪꯅ ꯊꯟꯗ ꯄꯥꯈꯟꯗ ꯈꯜꯂꯕ ꯀꯩꯅꯣ ꯉꯥꯟꯊꯣꯏ ꯑꯥꯗ ꯂꯩꯁꯦ ꯗꯥꯅꯣꯡꯗꯝ ꯅꯠꯇ꯭ꯔꯣ ꯑꯩ ꯗꯥꯅꯣꯡꯗꯝ ꯃꯅꯥꯛ ꯆꯧꯒꯦ ꯀꯥꯏꯗꯅꯣ ꯅꯪ ꯆꯠꯂꯤꯗꯣ ꯊꯣꯏꯕꯤ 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 ꯀꯥꯏ ꯆꯠꯂꯤꯅꯣ ꯃꯤ ꯅꯪꯕꯨ ꯊꯣꯏꯕꯤ 다농담 봐 나이코 낭 한개 까이 ꯆꯠꯂꯨ게 하 낭 한개 ꯑꯩꯉꯣꯟꯗ 폰 좀 ꯇꯧꯔꯛꯇ꯭ꯔꯤꯁꯤ ꯀꯩꯒꯤꯅꯣ ꯑꯩ ꯅꯪ 폰 ꯇꯧꯔꯛꯇ꯭ꯔꯤꯁꯤ ꯌꯥꯝ ꯅꯨꯡꯉꯥꯏꯇꯤꯌꯦ ꯀꯥꯏꯗꯦ ꯉꯥꯎꯕꯤꯅꯨꯁꯨ 하 ꯅꯪ ꯀꯩꯁꯨ ꯇꯧꯗ꯭ꯔꯕꯣ ꯃꯣꯏ ꯁ꯭ꯋꯥꯏꯁꯨ ꯖꯥꯠ ꯖꯥꯠꯅꯦ ꯇꯥꯆꯧ ꯀꯅꯥꯅꯣ ꯁꯤꯕꯣ ꯀꯥꯏꯗꯅꯣ ꯈꯪꯗꯦꯗ ꯃꯣꯏ ꯁ꯭ꯋꯥꯏꯗ ꯀꯨꯏꯅ ꯂꯩꯕ ꯌꯥꯄꯣꯠꯇꯦ ꯆꯠꯂꯣ ꯍꯣꯏ 이마 ꯉꯥꯎꯕ꯭ꯔꯥ ꯀꯩꯅꯣ ꯈꯪꯗꯦ ꯉꯥꯎꯕ꯭ꯔꯥ ꯀꯩꯅꯣ ꯆꯠꯂꯣ ꯊꯣꯏꯕꯤ ꯉꯥꯟꯊꯣꯏ ꯗꯥꯅꯣꯡꯗꯝꯕꯁꯦ ꯑꯩ ꯈꯪꯗ꯭ꯔ ꯃꯥꯜꯂꯦ ꯆꯠꯈ꯭ꯔꯦ ꯅꯪ ꯑꯝꯇ ꯈꯥꯝꯃꯣ ꯊꯣꯏꯕꯤ ꯁꯤ ꯂꯥꯛꯑꯣ ꯆꯠꯁꯤ ꯂꯥꯛꯑꯣ ꯁꯤ ꯍꯧꯒꯠꯂꯣ ꯁꯤꯕ ꯂꯥꯛꯑꯣꯕ 다스라스 아이디 낭 하우라로이다 따오보네 시심다 빠이선비요 ꯐꯔꯦ ꯑꯗꯨꯗꯤ ꯑꯩ ꯃꯨꯛ ꯆꯠꯅꯕ ꯇꯧꯔꯒꯦ ꯍꯣꯏ 다스라스ꯐꯖꯅ ꯆꯠꯂꯨꯀꯣ ꯅꯪꯁꯨ ꯐꯖꯅ ꯂꯩꯔꯝꯃꯨꯀꯣ ꯆꯠꯅꯕ ꯇꯧꯔꯒꯦꯀꯣ
자랑내려봐 와칸세 인카할로 남기는 시리나 랑택내라 자랑내려봐 와칸세 인카할로 남기는 시리나 난타보 눅시루바나 난타보 번지루바나 난 내림이 없나 아이세 안나비니 난타보 눅시루바나 난타보 번지루바나 하이 내림이 없나 아이세 안나비니 ꯑꯁꯤꯁꯤꯕꯨ ꯅꯍꯥꯟ ꯄꯨꯈ꯭ꯔꯤꯄꯥꯟ ꯊꯦꯡꯅꯕꯗꯨ ꯅꯠꯇ꯭ꯔꯅꯦ? ꯑꯩ ꯑꯝꯇ ꯊꯝꯒꯦꯀꯣ. ꯀꯩꯅꯣꯝꯇ ꯍꯪꯒꯦꯕ. ꯀꯔꯤ? ꯁꯣꯝꯁꯦ ꯀꯩ ꯂꯝꯗꯩꯅꯣ? ꯑꯣ ꯑꯩꯕꯨꯗꯤ ꯁꯣꯟꯕꯟꯗꯩꯅꯦ. ꯃꯤꯡꯅ ꯀꯩ ꯀꯧꯒꯦ? ꯃꯤꯡꯕꯨꯗꯤ ꯄꯥꯔꯤ ꯀꯧꯏ. ꯁꯣꯝꯁꯦ ꯅꯣꯡꯗꯝꯕ ꯀꯧꯕ ꯑꯩꯒꯤ ꯏꯃꯥꯟꯅꯕꯤꯒꯤ ꯈꯪꯅꯕ ꯑꯃ ꯂꯩꯌꯦꯕꯀꯣ. ꯑꯗꯨꯒꯤ ꯌꯥꯝ ꯃꯥꯟꯅꯕ. ꯑꯗꯣ ꯐꯣꯇꯣ ꯌꯥꯎꯔꯤ. ꯐꯣꯇꯣꯁꯦ ꯌꯦꯡꯉꯣ. ꯍꯣꯏꯅꯦ ꯌꯦꯡꯒꯦꯅꯦ. ꯁꯣꯝ ꯅꯤꯡꯁꯤꯡꯉꯤꯕ꯭ꯔꯥ? ꯅꯣꯡꯃ ꯄꯨꯈ꯭ꯔꯤ ꯃꯄꯥꯟꯗ ꯁꯣꯝꯒꯤ ꯅꯥꯛꯇ ꯆꯦꯟꯁꯤꯜꯂꯛꯄꯗ ꯁꯣꯝꯅ ꯏꯟꯊꯨꯕꯤꯔꯝꯕꯗꯣ. ꯀꯥꯏꯗꯩꯅꯣ ꯈꯪꯗꯦꯗ. ꯑꯁ ꯃꯣꯏ ꯁ꯭ꯋꯥꯏꯗ ꯀꯨꯏ ꯂꯩꯕ ꯌꯥꯄꯣꯠꯇꯦ. ꯆꯠꯂꯣ ꯍꯣꯏ. ꯏꯃꯥ! ꯑꯣ ꯈꯪꯉꯦ ꯈꯪꯉꯦ. ꯑꯗꯨꯏ ꯅꯨꯄꯤꯗꯨꯕꯨ ꯃꯀꯣꯛꯇꯨ ꯕꯦꯔꯥ ꯂꯩꯕ ꯖꯥꯠꯂꯣ? ꯃꯥ ꯀꯩꯁꯨ ꯇꯧꯗꯤꯌꯦ. ꯑꯩꯒꯤ ꯏꯃꯥꯟꯅꯕꯤꯅꯤ. ꯃꯃꯤꯡꯅ ꯊꯣꯏꯕꯤ ꯀꯧꯏ. ꯁꯣꯝꯒ ꯃꯁꯛ ꯃꯥꯟꯅꯕꯗꯨꯗ ꯈꯪꯗꯗꯅ ꯆꯦꯟꯁꯤꯜꯂꯛꯄꯅꯦ. ꯑꯗꯨꯗꯤ ꯃꯥꯕꯨ ꯑꯗꯨꯃꯥꯏꯅ ꯇꯧꯔꯝꯕ꯭ꯔꯣ ꯍꯥꯟꯅ? ꯃꯥꯒꯤ ꯋꯥꯔꯤꯁꯦ ꯇꯥꯃꯣ ꯁꯨꯃꯥꯏꯅ ꯇꯧꯕꯅꯦ. ꯑꯩꯒꯤ ꯏꯃꯥꯟꯅꯕꯤꯗꯣ ꯕ꯭ꯂꯥꯏꯟꯅꯤ. ꯂꯩꯀꯥꯏꯒꯤ ꯐꯠꯇ꯭ꯔꯕ ꯃꯤ ꯑꯃꯅ ꯏꯃꯥꯟꯅꯕꯤꯗꯣ ꯄꯥꯝꯈꯤ. ꯏꯃꯥꯟꯅꯕꯤꯗꯨꯅ ꯅꯨꯄꯥꯗꯣ ꯄꯥꯝꯈꯤꯗꯦ. ꯏꯃꯥꯟꯅꯕꯤꯒꯤ ꯍꯥꯀꯟꯗ ꯃꯕꯨꯡꯗꯨꯁꯨ ꯐꯠꯇ꯭ꯔꯕ ꯃꯤꯁꯛ ꯑꯗꯨꯅ ꯍꯥꯠꯇꯣꯛꯄꯤꯈꯤ. ꯅꯨꯃꯤꯠꯇꯨꯃꯛꯇꯗ ꯏꯃꯥꯟꯅꯕꯤꯗꯨꯁꯨ ꯃꯍꯥꯛꯇꯨꯅ ꯃꯃꯤꯠ ꯇꯥꯡꯍꯟꯕꯤꯈꯤ. ꯈꯔ ꯂꯩꯔꯒ ꯗꯥꯅꯣꯡꯗꯝꯕꯒ ꯏꯃꯥꯟꯅꯕꯤꯗꯨꯒ ꯐꯣꯟꯗ ꯈꯪꯅꯈꯤ. ꯁꯨꯝ ꯈꯪꯅꯔꯛꯄꯗꯨꯅ ꯏꯃꯥꯟꯅꯕꯤꯗꯨꯒ ꯅꯥꯃ ꯁꯣꯏꯔꯕ ꯗꯥꯅꯣꯡꯗꯝꯕꯒ ꯄꯠꯇꯀꯩ ꯅꯨꯡꯁꯤꯅꯈꯤ. ꯐꯠꯇ꯭ꯔꯕ ꯃꯤꯁꯛ ꯑꯗꯨꯅ ꯗꯥꯅꯣꯡꯗꯝꯕꯕꯨ ꯍꯥꯠꯇꯣꯛꯄꯤꯈꯤ. ꯑꯩꯒꯤ ꯏꯃꯥꯟꯅꯕꯤꯗꯣ ꯗꯥꯅꯣꯡꯗꯝꯕ ꯂꯩꯈꯤꯗ꯭ꯔꯦ ꯍꯥꯏꯕꯁꯦ ꯃꯍꯥꯛ ꯈꯪꯈꯤꯗꯦ. ꯗꯥꯅꯣꯡꯗꯝꯕꯅ ꯂꯩꯔꯤꯉꯩ ꯃꯇꯝꯗ ꯃꯥꯒꯤ ꯃꯃꯤꯠꯇꯣ ꯗꯥꯟ ꯇꯧꯊꯣꯛꯂꯝꯃꯤ. ꯗꯥꯅꯣꯡꯗꯝꯕꯒꯤ ꯃꯃꯥꯟꯅꯕ ꯗꯥ ꯁꯨꯔꯖꯅ ꯁꯤꯟꯕꯤꯗꯨꯅ ꯑꯩꯒꯤ ꯏꯃꯥꯟꯅꯕꯤꯗ ꯗꯥꯅꯣꯡꯗꯝꯕꯒꯤ ꯃꯃꯤꯠꯇꯣ ꯍꯥꯞꯈꯤ. ꯑꯩꯒꯤ ꯏꯃꯥꯟꯅꯕꯤꯗꯨꯅ ꯃꯃꯤꯠ ꯎꯔꯕ ꯃꯇꯨꯡꯗ ꯗꯥꯅꯣꯡꯗꯝꯕ ꯂꯩꯈꯤꯗ꯭ꯔꯦ ꯍꯥꯏꯕꯁꯦ ꯃꯍꯥꯛ ꯈꯪꯈꯤꯗꯦ. ꯏꯃꯥꯟꯅꯕꯤꯗꯨꯅ ꯗꯥꯅꯣꯡꯗꯝꯕꯕꯨ ꯍꯪꯕꯗ ꯈꯥꯡꯕ ꯉꯝꯗ꯭ꯔꯗꯨꯅ ꯗꯥ ꯁꯨꯔꯖꯅ ꯑꯁꯦꯡꯕꯗꯣ ꯍꯥꯏꯗꯣꯛꯂꯝꯃꯤ. ꯑꯩꯒꯤ ꯏꯇꯥꯎꯗꯣ ꯅꯨꯃꯤꯠꯇꯨꯗ ꯄꯨꯟꯁꯤꯒꯤ ꯑꯔꯣꯏꯕ ꯌꯥꯏꯐ ꯇꯥꯟꯈ꯭ꯔꯦ. ꯀꯩꯅꯣ ꯍꯥꯏꯁꯤꯕꯣ? ꯃꯗꯨꯗꯒꯤ ꯏꯃꯥꯟꯅꯕꯤꯗꯣ ꯑꯉꯥꯎꯕꯤꯒꯨꯝ ꯂꯩꯈꯤ. ꯗꯥꯄꯥꯔꯤꯒ ꯊꯦꯡꯅꯈꯤꯕ ꯃꯤꯀꯨꯞ ꯑꯗꯨꯗꯒꯤ ꯃꯥꯅ ꯗꯥꯄꯥꯔꯤꯕꯨ ꯗꯥꯅꯣꯡꯗꯝꯕꯅꯦꯅ ꯈꯟꯈ꯭ꯔ ꯃꯥꯜꯂꯦ. ꯏꯆꯟꯒꯤ ꯃꯤꯡꯗꯤ ꯀꯩ ꯀꯧꯒꯦ? ꯑꯩꯒꯤ ꯃꯤꯡꯗꯤ ꯉꯥꯟꯊꯣꯏ ꯀꯧꯏ. ꯑꯣ ꯑꯗꯨ ꯉꯥꯟꯊꯣꯏ ꯑꯩ ꯌꯥꯝ ꯅꯤꯡꯉꯝꯃꯛꯇ꯭ꯔꯦ. ꯅꯪꯒꯤ ꯅꯃꯥꯟꯅꯕꯤ ꯊꯣꯏꯕꯤꯗꯣ ꯑꯩꯒ ꯑꯝꯇ ꯎꯅꯕ ꯌꯥꯒꯗ꯭ꯔꯥ? ꯌꯥꯅꯤꯌꯦ. ꯀꯩꯒꯤ ꯌꯥꯔꯣꯏꯗꯣꯏꯅꯣ? ꯑꯗꯨꯗꯤ ꯀꯩ ꯅꯨꯃꯤꯠꯇ ꯊꯦꯡꯅꯁꯤꯒꯦ? ꯍꯌꯦꯡ ꯅꯨꯡꯊꯤꯜ ꯄꯨꯡ 2 ꯇꯥꯕ ꯃꯇꯝꯗꯣ ꯑꯗ ꯑꯣꯏꯅ ꯊꯦꯡꯅꯔꯁꯦ. ꯁꯣꯝꯒ ꯅꯍꯥꯟ ꯊꯦꯡꯅꯈꯤꯕ ꯄꯨꯈ꯭ꯔꯤ ꯃꯄꯥꯟꯗꯣ ꯑꯗ ꯑꯣꯏꯅ ꯊꯦꯡꯅꯔꯁꯦ. ꯍꯣꯏ ꯌꯥꯏꯌꯦ. ꯑꯗꯨꯗꯤ ꯐꯔꯦꯅꯦ. ꯐꯣꯟ ꯅꯝꯕꯔ ꯑꯝꯇ. ꯑꯗꯨꯗꯤ ꯑꯩꯁꯨ ꯑꯃꯨꯛ ꯆꯠꯅꯕ ꯇꯧꯔꯒꯦ. ꯍꯣꯏ ꯁꯨꯝ ꯂꯩꯍꯧꯔꯒꯦꯀꯣ.
다자 나 행 피우나보다 에이 락도이니까 Hey, yaro he, kai di wano. Mase, ngai wana te. As, ngang sei jani ko. 이씨 에이버 안가이나 예무세 낭원덕이드네 아이니 헬리자오 As. Yare. Mase, ngai wana te. Lak pa yaro. 아스 아코이 따자우지디 아코이 따자우지 kainomaka khanba malida pasanta ido lapa malida tamoki wa khanda ai khangeba Kai khangi ba. thoibida As. tasangna khalida ai su khange Masi ngang si di, masi tadi pura ke da masi. taso snahe akoi tasaujidi akoi tasaujidi ba 그래도 너 snahe 하 babu 하오 akoi kita sause Ha. kainomta garabni 또 시험 뭐 시험 안 시디 뭐 시디 봐 하이 그래도너래 하 그래도 그렇게 봐 Pabong, is tau de da pabong. 나이코 nangi 프로젝트 맞다나 보다 Pabong, ya budi ya ka tore. Adu da sen kitang wat pasida. Pending oi le. Ai su kana budi honari pabong. 파이 동네는 떠오르거든요 마이 빡나 떠오르다보니까 Hoi pabong, 빠나 쉬네 안간 벌로 있는 호나 hoi pabong, 아마 신나 까다이드노 뭐 하토하토 뭐 시행기스나 빠나 싹수 로이러보니까 hoi pabong. kayam kuirage yorokpa ꯑꯩꯈꯣꯏ ꯋꯦꯗꯤꯡ ꯉꯥꯏꯍꯥꯛ ꯑꯣꯏꯔꯦ Adudi sadang tang phamaga wari sausira. taso ado itemisi puruga wari jesna uro koisu somda Asima, hai mace sabi lao sasilo lao, chalas lao. Kajang jarak ke? ꯑꯩꯕꯨꯗꯤ ꯍꯋꯥꯏ ꯊꯣꯡꯕ ꯆꯥꯔꯦ ꯗꯗꯥꯗꯤ Kang soy jarak. ꯗꯗꯥ ꯑꯩꯗꯤ ꯅꯍꯥꯟꯒꯤꯗꯣ ꯗꯥꯅꯣꯡ ꯇꯝꯕ ꯑꯣꯏꯔꯕꯣꯏ ꯅꯤꯡꯉꯨꯔꯦ ꯃꯥ ꯂꯩꯈꯤꯗ꯭ꯔꯦ ꯍꯥꯏꯕꯁꯦ ꯑꯩ ꯀꯥꯎꯊꯣꯛꯂꯨꯔꯦ ꯗꯗꯥꯕꯨ ꯑꯍꯥꯟꯕ ꯎꯕ ꯅꯨꯃꯤꯠꯇꯨꯗ ꯑꯩ ꯗꯥꯅꯣꯡ ꯇꯝꯕ ꯑꯣꯏꯔꯕꯣꯏ ꯅꯤꯡꯗꯨꯅ ꯍꯔꯥꯎꯗꯨꯅ ꯆꯦꯟꯁꯜꯂꯨꯔꯦ ꯑꯗꯨꯒꯤꯗꯃꯛꯇ ꯑꯩꯕꯨ ꯉꯥꯛꯄꯤꯌꯨꯀꯣ Adumai kaisu khanganu da. Hojikti ai leirasidi. Nahangi thodoktu-dagi aisu khalu raga yam nuwairakte. Tumam sabam kamta khangte nangi wakhalda. ꯗꯥ ꯍꯧꯖꯤꯛꯇꯤ ꯑꯩꯕꯨ ꯄꯨꯟꯁꯤꯒꯤ ꯊꯥꯗꯣꯛꯄꯤꯒꯅꯨꯀꯣ ꯑꯩ ꯗꯥꯕꯨ ꯌꯥꯝ ꯅꯨꯡꯁꯤꯌꯦ ꯗꯥꯕꯨ ꯎꯗꯕꯗ ꯑꯩ ꯌꯥꯝꯅ ꯋꯥꯏꯌꯦ Se, kemta khalunu se. Hojikti ai nambu thadoklaroi. thawai na khoidajabi hojik fawda amata leitre ado ngasi dagidi leibi ai ꯆꯠ ꯍꯥꯏ ꯅꯁꯛꯇꯨꯒ ish kaino ai sibo nang na haidubu ingondro ꯅꯠꯇꯗꯤ ꯀꯩꯅꯣ ash nang yidiba do khoita join phamse lanoksla lao ash yadiko ngasi ta unaraga thamoi ke yam inarmaliko Masidi. Toibia, adudi khoi muk chana batoroge. ꯍꯣꯏ Ash, nontam na tanda shi. Manida. Amasina toibi.
हायो ꯑꯩꯈꯣꯏꯅ ꯍꯥꯠꯈ꯭ꯔꯕ ꯅꯣꯡꯗꯝ ꯑꯗꯣ ꯊꯣꯏꯕꯤꯒ ꯒꯥꯔꯤ ꯑꯃꯗ ꯅꯣꯛꯅꯣꯛꯇꯨꯅ ꯆꯠꯍꯧꯔꯦ करी ꯑꯁꯦꯡꯕꯅꯤ ꯏꯇꯥꯎ ꯑꯩꯒꯤ ꯏꯃꯤꯠ ꯃꯅ ꯎꯍꯧꯔꯕꯅꯤ ꯑꯩꯅ ꯍꯥꯠꯈ꯭ꯔꯕ ꯃꯤ ꯑꯃꯕꯨ ꯃꯇꯧ ꯀꯔꯝꯅ ꯃꯗꯨꯕꯨ ꯑꯣꯏꯊꯣꯛꯄ ꯌꯥꯕ ꯋꯥꯔ ꯅꯣꯡꯗꯝꯕꯗꯤ ꯑꯩꯅ ꯍꯥꯠꯈ꯭ꯔꯕꯅꯤ ꯃꯇꯧ ꯀꯔꯝꯅ ꯊꯣꯏꯕꯤꯒ ꯆꯠꯃꯤꯟꯅꯔꯝꯂꯤꯕ ꯍꯣꯏ ꯆꯠꯂꯣ ꯑꯃꯗꯨ ꯄꯥꯎ ꯄꯤꯈꯣ ꯑꯗꯨꯒꯅ ꯕꯣꯁꯀꯤ ꯃꯅꯥꯛꯇ ꯆꯠꯅꯕ ꯇꯧꯁꯤ ꯐꯅꯤ ꯐꯅꯤ ꯏꯇꯥꯎ ꯁꯤꯈ꯭ꯔꯕ ꯃꯤ ꯑꯃꯕꯨ ꯍꯤꯡꯗꯨꯅ ꯂꯩ ꯍꯥꯏꯕꯁꯦ ꯑꯩꯗꯤ ꯊꯥꯖꯕ ꯉꯝꯗꯦ ꯑꯗꯨꯕꯨ ꯑꯩꯈꯣꯏ ꯕꯣꯁꯀ ꯀꯨꯞꯅ ꯇꯥꯟꯅꯔꯁꯤ ꯍꯣꯏ ꯏꯌꯥꯝꯕ ꯍꯜꯂꯣ ꯍꯣꯏ ꯑꯩꯅ ꯅꯈꯣꯏꯗ ꯁꯤꯟꯅꯈꯤꯕ ꯊꯕꯛꯁꯤꯡ ꯑꯗꯨ ꯃꯥꯏ ꯄꯥꯛꯇꯕ ꯌꯥꯗꯕꯅꯤꯅꯦ ꯑꯗꯨꯒ ꯑꯩꯅ ꯄꯤꯔꯤꯕ ꯈꯨꯠꯂꯥꯏꯗꯣ ꯃꯃꯜ ꯀꯌా ꯌꯥꯝꯕꯅꯣꯁꯤ ꯅꯈꯣꯏ ꯈꯪꯗ꯭ꯔꯦ ꯁꯦ ꯈꯨꯠꯂꯥꯏꯁꯤꯡ ꯑꯗꯣ ꯃꯅꯤꯄꯨꯔꯁꯤꯗ ꯐꯪꯕ ꯅꯠꯇꯦ ꯃꯄꯥꯟꯗꯒꯤ ꯆꯦꯜꯂꯤꯕ ꯃꯔꯨꯗꯨ ꯀꯌꯥ ꯄꯤꯁꯤ ꯅꯈꯣꯏ ꯈꯪꯕ꯭ꯔꯣ ꯍꯥ ꯍꯥꯏ ꯃꯔꯨ ꯄꯥꯝꯃꯣꯏ ꯅꯈꯣꯏ ꯅꯈꯨꯠ ꯄꯥꯟꯗ꯭ꯔꯣ ꯈꯨꯠꯇꯝꯇꯅ ꯂꯣꯏꯁꯤꯜꯂꯨ ꯌꯥꯔꯦ ꯊꯝꯃꯣ ꯕꯣꯁ ꯀꯩꯗꯧꯔꯦ ꯑꯩꯅ ꯍꯥꯏꯕ ꯃꯤꯁꯤꯡꯗꯣ ꯌꯧꯁꯜꯂꯛꯑꯦ ꯌꯥꯔꯦ ꯆꯪꯍꯜꯂꯣ ꯕꯣꯁ ꯀꯩꯗꯧꯔꯦ ꯕꯣꯁ ꯑꯩꯅ ꯌꯥꯝꯅ ꯄꯥꯝꯖꯕ ꯅꯨꯄꯤ ꯑꯃ ꯂꯩ ꯅꯨꯄꯤꯗꯨꯒ ꯀꯣꯏꯅꯕ ꯅꯤꯄꯥꯗꯣ ꯑꯩꯅ ꯍꯥꯠꯈ꯭ꯔꯕꯅꯤ ꯑꯗꯨ ꯅꯨꯄꯤꯗꯣ ꯀꯗꯥꯏꯗꯒꯤꯅꯣ ꯏꯄꯥꯗꯨꯒ ꯑꯃꯨꯛ ꯆꯠꯃꯤꯟꯅꯗꯨꯅ ꯂꯩꯔꯝꯃꯤ ꯀꯔꯤ ꯍꯥꯏꯕ 시크르보 미야마부 행나가 짝민나라 비하이바 아두기 와라 그다이 마코이기 포토 낭몬데 야오브라 야오에 보스 비로 निपासी हो रहा है नुपी मचा सिरे फच्चाई है बॉस निपादुदी बॉस की थोक तो बिखरो नुपी सिदी बॉस ऐंगोंदे सिनेरियो बॉस से अदुगिदमक्तदी नंग करिंत खलोरा हयेंग अइना अंगांग अमनी थारगा को फहल लगा लोरे अदुगा नुपी मसादुगी मसक्तुदी नापी है सतलो यार है कोई बॉस कोई मुझे जोर के बॉस लाओई 모양 그다 와이더노 오 파레드디 포토 제신나 탐마 뭐 헤일라게 파레드디 탐에
ꯑꯦ ꯁꯤꯗꯤ ꯕꯣꯁꯀꯤꯅꯤꯅ ꯀꯩ ꯂꯩꯖꯥꯅꯣ ꯍꯜꯂꯣ ꯕꯣꯁ ꯅꯪꯕꯨ ꯉꯥꯏꯍꯥꯛ ꯂꯥꯛꯄ ꯌꯥꯕ꯭ꯔꯣ? ꯑꯣꯀꯦ ꯑꯣꯀꯦ ꯑꯣꯀꯦ. ꯑꯁꯦꯡꯕꯔꯅꯦ ꯕꯣꯁ ꯑꯩꯅꯕꯨ ꯅꯣꯡꯃꯇ ꯑꯣꯏꯗꯕ ꯉꯥꯡꯈꯤꯕ꯭ꯔꯣ? ꯑꯣꯀꯦ ꯑꯣꯀꯦ ꯕꯣꯁ ꯌꯥꯝꯅꯗꯤ ꯅꯨꯡꯉꯥꯏꯕ ꯄꯥꯎꯅꯦ ꯑꯗꯣ ꯑꯩ ꯍꯧꯖꯤꯛꯀꯤꯗꯤ ꯂꯥꯛꯄꯁꯦ ꯈꯔ ꯐꯔꯛ ꯇꯥꯒꯗꯧꯔꯦ ꯕꯣꯁ ꯍꯌꯦꯡꯗꯣ ꯑꯩ ꯁꯣꯏꯗꯅ ꯂꯥꯛꯆꯔꯒꯦ ꯕꯣꯁ ꯊꯣꯛꯈꯤꯕ ꯉꯥ ꯆꯥꯎꯏ ꯍꯥꯏꯅꯕꯅꯤꯀꯣ. ꯑꯥꯎ ꯌꯥꯝ ꯅꯨꯡꯉꯥꯏꯔꯦ ꯊꯦꯡꯛ ꯌꯨ ꯕꯣꯁ ꯍꯥꯏ ꯍꯥꯏ ꯍꯥꯏ. ꯅꯪꯒꯤ ꯀꯤꯔꯤꯕꯁꯦ ꯑꯩ ꯂꯧꯊꯣꯛꯄꯤꯒꯦ. ꯀꯅꯥ ꯀꯅꯥ ꯂꯩꯒꯦ ꯑꯩꯉꯣꯟꯗ ꯀꯟꯕꯤꯌꯣ ꯀꯅꯥ ꯀꯅꯥ ꯂꯩꯒꯦ ꯀꯔꯤꯁꯨ ꯀꯥꯟꯅꯔꯣꯏ ꯅꯪꯅ ꯂꯥꯎꯗꯅ. ꯃꯐꯝꯁꯦ ꯑꯩꯒꯤ ꯃꯐꯝꯅꯤ. ꯅꯪꯅ ꯂꯥꯎꯅꯤꯡꯕ ꯂꯥꯎꯕꯗ ꯀꯅꯥꯅꯅꯣ ꯅꯪꯕꯨ ꯀꯟꯕꯤꯕ ꯉꯝꯒꯗꯣꯔꯤꯕ? ꯑꯩꯉꯣꯟꯗ ꯀꯟꯕꯤꯌꯣ ꯆꯤꯡꯅꯨ ꯁꯗꯝ ꯀꯅꯥ ꯅꯪ ꯍꯥꯏꯕ ꯇꯣꯛꯑꯁꯦ ꯅꯪ ꯁꯣꯛꯂꯛꯀꯅꯤ. ꯑꯩꯕꯨ ꯊꯥꯗꯣꯛ ꯅꯪꯕꯨ ꯊꯥꯗꯣꯛꯄ. ꯅꯪꯕꯨ ꯊꯥꯗꯣꯛꯄ. ꯅꯪꯒꯤ ꯅꯨꯡꯁꯤꯖꯕꯤꯗꯣ ꯁꯤ ꯅꯠꯇ꯭ꯔꯥ? ꯁꯪꯉꯣ. ꯅꯪꯒꯤ ꯅꯨꯡꯁꯤꯖꯕꯤꯁꯦ 부자크로. 어이, 잘라. 어이. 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 잘라. 어이. 어이. 찔루해. 꼭 찔루. 어이. 아이코, 아이코. 왜 너무 커는 것이? ꯑꯇꯩꯗꯤ ꯅꯣꯏ ꯂꯣꯏꯅ ꯇꯧꯔꯣ ꯁꯤꯒꯨꯝꯕ ꯄꯦꯄꯥ ꯄꯦꯄꯥꯒꯤ ꯊꯕꯛꯇꯤ ꯑꯩꯉꯣꯟꯗ ꯍꯥꯏꯔꯛꯀꯅꯣ ꯀꯣ ꯑꯌꯣ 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 ꯅꯨꯄꯤ ꯑꯉꯥꯡ ꯈꯨꯠ ꯇꯥꯅꯤꯡꯗꯦꯀꯣ ꯑꯩ
Tachau, dadong damba. Ngasidi, noy anigi laman ay ni ikot pe na singe.